ꯍꯜꯂꯣ ꯃꯌꯥꯝ, ꯑꯩꯅ ꯚꯤꯗꯤꯑꯣ ꯁꯦꯝꯂꯛꯄꯁꯦ ꯀꯨꯏꯗ꯭ꯔꯤ, ꯊꯥ 3-4 ꯐꯥꯗ ꯉꯥꯏꯔꯤ꯫ ꯑꯗꯨꯕꯨ ꯃꯌꯥꯝꯒꯤ ꯂꯚ ꯑꯦꯟ ꯁꯄꯣꯔꯠꯇꯒꯤ ꯑꯩꯒꯤ ꯚꯤꯗꯤꯑꯣꯁꯤꯡ ꯑꯁꯤꯗ ꯂꯥꯛ ꯂꯥꯛ ꯍꯦꯟꯅ ꯚ꯭ꯌꯨꯁ ꯐꯪꯕ ꯉꯝꯕꯅ ꯃꯔꯝ ꯑꯣꯏꯔꯒ ꯑꯩꯁꯦ ꯑꯦꯗꯚꯔꯇꯤꯁꯃꯦꯟꯒꯤ ꯚꯤꯗꯤꯑꯣ ꯀꯌꯥ ꯑꯃ ꯐꯪꯕ ꯉꯝꯖꯔꯦ, ꯑꯗꯨꯒ ꯄꯩꯁꯥꯁꯨ ꯈꯔ ꯊꯣꯛꯄ ꯉꯝꯖꯔꯦ꯫ ꯑꯗꯨꯒꯤꯗꯃꯛꯇ ꯃꯌꯥꯝ ꯄꯨꯝꯅꯃꯛꯄꯨ ꯑꯍꯥꯟꯕꯃꯛꯇꯗ ꯍꯥꯏꯅꯤꯡꯉꯥꯏ ꯂꯩꯇꯅ ꯊꯥꯒꯠꯆꯔꯤ꯫ ꯍꯟꯗꯛꯁꯨ ꯑꯦꯗꯚꯔꯇꯤꯁꯃꯦꯟ ꯇꯧꯕꯤꯌꯨ ꯍꯥꯏꯗꯅ ꯖꯒꯥ ꯑꯍꯨꯝ ꯃꯔꯤꯗꯒꯤ ꯔꯤꯀ꯭ꯋꯦꯁ ꯂꯥꯛꯏ꯫ ꯑꯗꯨꯒꯤ ꯑꯩꯅ ꯉꯁꯤꯒꯤ ꯑꯣꯏꯅꯗꯤ ꯁꯤꯇꯤ ꯀꯦꯐꯦ ꯍꯥꯏꯅ ꯅꯧꯅ ꯍꯥꯡꯗꯣꯔꯛꯄ ꯀꯦꯐꯦ ꯑꯃꯈꯛꯀꯤ ꯑꯦꯗꯚꯔꯇꯤꯁꯃꯦꯟ ꯇꯧꯅꯕꯒꯤꯗꯃꯛꯇ ꯆꯠꯀꯗꯕꯅꯤ꯫ ꯑꯗꯨꯒꯤ ꯑꯍꯥꯟꯕꯗ ꯑꯩꯅ ꯑꯩꯒꯤ ꯄꯣꯠ ꯆꯩꯁꯤꯡ ꯆꯦꯛ ꯇꯧꯊꯣꯛꯑꯦ꯫ ꯇꯧꯊꯣꯛꯑ ꯃꯇꯨꯡꯗ ꯐꯤꯔꯣꯟꯁꯦ ꯁꯦꯠꯆꯜꯂꯦ꯫ ꯐꯤꯔꯣꯟ ꯁꯦꯠꯆꯟ ꯃꯇꯝꯁꯤꯗ ꯁꯝꯃꯔꯅꯤꯅ ꯑꯗꯨꯛꯀꯤ ꯃꯇꯤꯛ ꯁꯥꯏꯀꯣ꯫ ꯕꯠ ꯑꯦꯅꯤꯋꯦ, ꯊꯕꯛꯅꯤ, ꯇꯧꯗꯕ ꯌꯥꯗꯕꯅꯤ꯫ ꯁꯥꯒꯦꯔꯥ, ꯏꯪꯒꯦꯔꯥ, ꯅꯥꯒꯦꯔꯥ, ꯅꯥꯔꯣꯏꯔꯥꯀꯣ, ꯄꯩꯁꯥ ꯊꯣꯛꯅꯕ ꯍꯣꯠꯅꯗꯕ ꯌꯥꯗꯕꯅꯤ ꯄꯨꯟꯁꯤꯗ ꯈꯤꯇꯪꯗ ꯑꯣꯏꯔꯁꯨ ꯃꯥꯏ ꯄꯥꯛꯅꯕꯒꯤꯗꯃꯛꯇ꯫ ꯚꯤꯗꯤꯑꯣ ꯁꯦꯝꯕꯁꯦ ꯑꯩꯈꯣꯏꯅꯗꯤ ꯌꯥꯝꯅ ꯂꯥꯏꯕ, ꯌꯥꯝꯅ ꯅꯨꯡꯉꯥꯏꯕ ꯊꯕꯛ ꯃꯥꯟꯕꯩ ꯋꯥꯅꯦꯕ, ꯑꯗꯨꯕꯨ ꯚꯤꯗꯤꯑꯣ ꯁꯦꯝꯕꯁꯦ ꯌꯥꯝ ꯂꯨꯏꯌꯦꯕ꯫ ꯑꯩꯁꯨ ꯍꯥꯟꯅ ꯌꯥꯝ ꯂꯥꯏꯅ ꯈꯜꯂꯝꯃꯦ, ꯑꯗꯨꯕꯨ ꯏꯁꯥꯅ ꯇꯧꯔꯛꯑꯕꯅꯤꯅ ꯈꯪꯉꯦ ꯌꯥꯝ ꯂꯨꯏ ꯍꯥꯏꯕꯁꯦ꯫ ꯃꯔꯝꯗꯤ ꯚꯤꯗꯤꯑꯣ ꯑꯃ ꯁꯦꯝꯃꯛꯄ ꯃꯇꯝꯁꯤꯗ ꯑꯩꯈꯣꯏꯅ ꯇꯥꯍꯟꯅꯤꯡꯉꯤ ꯃꯑꯣꯡꯗ ꯇꯥꯔꯛꯇꯕ, ꯑꯩꯈꯣꯏꯅ ꯀꯣꯛꯇ ꯈꯟꯕꯅ ꯑꯃ, ꯚꯤꯗꯤꯑꯣꯗ ꯇꯥꯔꯛꯄꯅ ꯑꯃ, ꯚꯤꯗꯤꯑꯣ ꯃꯇꯦꯛ ꯑꯃꯒꯤꯗꯃꯛꯇ ꯅꯨꯃꯤꯠ ꯅꯤꯅꯤ ꯍꯦꯛꯇ ꯆꯪꯉꯛꯄ, ꯚꯤꯗꯤꯑꯣꯁꯦ ꯑꯅꯧ ꯑꯅꯧꯕ ꯁꯦꯝꯃꯛꯇꯣꯏꯅꯤ, ꯀꯣꯟꯇꯦꯟ ꯑꯅꯧ ꯑꯅꯧꯕ ꯈꯜꯂꯛꯇꯣꯏꯅꯤ, ꯑꯗꯨꯒꯤ ꯀꯣꯛ ꯃꯊꯥ ꯁꯥꯕꯅ ꯃꯔꯣꯜ ꯑꯃ, ꯚꯤꯗꯤꯑꯣꯁꯦ ꯃꯌꯥꯝꯅ ꯌꯦꯡꯕ ꯅꯨꯡꯉꯥꯏꯅꯕꯒꯤꯗꯃꯛꯇ ꯑꯦꯗꯤꯠ ꯇꯧꯕꯗꯁꯨ ꯄꯨꯡ 3-4 ꯍꯦꯛꯇ ꯆꯪꯗꯣꯏꯅꯤ꯫ ꯁꯨꯃꯥꯏꯅ ꯑꯩꯈꯣꯏꯅ ꯑꯦꯗꯚꯔꯇꯤꯁꯃꯦꯟꯒꯤ ꯚꯤꯗꯤꯑꯣꯒ ꯅꯝꯃꯤꯁꯦ ꯅꯣꯡ ꯅꯤꯅꯤ ꯆꯪꯕꯒ ꯍꯦꯛꯇ ꯌꯥꯎꯋꯦꯕ꯫ ꯃꯔꯝꯗꯤ ꯑꯩꯈꯣꯏꯅ ꯚꯤꯗꯤꯑꯣꯁꯦ ꯄꯥꯔꯠ ꯄꯥꯔꯠ ꯂꯧꯔꯒ ꯄꯥꯔꯠ ꯄꯥꯔꯠꯇꯣ ꯁꯝꯖꯟꯅꯔꯒ ꯑꯩꯈꯣꯏꯅ ꯊꯥꯒꯠꯂꯛꯇꯣꯏꯅꯤꯗꯅ꯫ ꯄꯥꯔꯠ ꯑꯃꯁꯤꯗ ꯍꯦꯛꯇ ꯑꯩꯈꯣꯏꯅ ꯇꯥꯍꯟꯅꯤꯡꯉꯤ ꯃꯑꯣꯡꯗ ꯇꯥꯗꯕ ꯃꯇꯝꯁꯤꯗ ꯑꯩꯈꯣꯏꯅ ꯚꯤꯗꯤꯑꯣꯁꯦ 10ꯔꯛ 20ꯔꯛ ꯍꯟꯖꯟ ꯍꯟꯖꯟ ꯅꯝꯕꯒ ꯌꯥꯎꯋꯦꯕ꯫ ꯑꯗꯨꯅ ꯃꯔꯝ ꯑꯣꯏꯔꯒ ꯌꯥꯝ ꯊꯤꯅ ꯋꯥꯏ ꯍꯥꯏꯇꯥꯔꯦ꯫ ꯕꯠ ꯑꯦꯅꯤꯋꯦ, ꯁꯤꯇꯤ ꯀꯦꯐꯦ ꯌꯧꯔꯦ, ꯃꯣꯏꯒꯤ ꯑꯣꯅꯔꯒ ꯊꯦꯡꯅꯔꯦ, ꯃꯣꯏꯒꯤ ꯐꯨꯗ ꯑꯥꯏꯇꯦꯝꯁꯨ ꯑꯩꯅ ꯂꯣꯏꯅ ꯇ꯭ꯔꯥꯏ ꯇꯧꯔꯦ꯫ ꯑꯩꯅ ꯍꯥꯏꯖꯤꯟꯕ ꯅꯠꯇꯦ, ꯑꯗꯨꯛꯀꯤ ꯃꯇꯤꯛ ꯍꯥꯎꯏ꯫ ꯃꯌꯥꯝꯁꯨ ꯆꯠꯂꯒ ꯑꯝꯇꯪ ꯇ꯭ꯔꯥꯏ ꯇꯧꯕꯤꯌꯨ꯫ ꯑꯗꯨꯒ ꯑꯩꯒꯤ ꯁꯥꯏꯠꯇꯒꯤ ꯆꯠꯄ ꯑꯣꯏꯇꯥꯔꯒꯗꯤ 10% ꯑꯣꯐꯁꯨ ꯄꯤꯔꯛꯀꯅꯤ꯫ ꯑꯦꯗꯚꯔꯇꯤꯁꯃꯦꯟꯒꯤ ꯃꯔꯝꯗ ꯋꯥꯔꯤ ꯁꯥꯟꯅꯔꯦ꯫ ꯃꯃꯥꯡꯗ ꯑꯩꯉꯣꯟꯗ ꯑꯥꯏꯗꯤꯌꯥ ꯑꯃꯈꯛ ꯂꯩꯈꯤꯕꯅꯤ꯫ ꯑꯩꯕꯨ ꯐꯣꯂꯣ ꯇꯧꯕꯤꯔ ꯑꯩ ꯚꯤꯗꯤꯑꯣꯁꯦ ꯌꯦꯡꯕꯤꯔꯤꯕ ꯃꯌꯥꯝꯁꯤꯒꯤ ꯃꯔꯛꯇꯒꯤ ꯃꯤꯑꯣꯏ ꯑꯍꯨꯝ ꯈꯜꯂꯒ ꯃꯣꯏꯅ ꯆꯥꯅꯤꯡꯉꯤꯕ ꯑꯦꯅꯤ ꯐꯨꯗ ꯑꯥꯏꯇꯦꯝꯁꯦ ꯑꯩꯅ ꯗꯤꯂꯤꯚꯔꯤ ꯇꯧꯕ ꯆꯠꯄꯒꯤ ꯋꯥꯈꯜꯂꯣꯟꯁꯦ ꯑꯩꯅ ꯐꯣꯡꯗꯣꯛꯄ ꯃꯇꯝꯗ ꯃꯣꯏꯒꯤ ꯑꯣꯅꯔꯅꯁꯨ ꯌꯥꯕꯤꯔꯛꯑꯦ꯫ ꯌꯥꯕꯤꯔꯛꯄꯒꯤ ꯃꯇꯨꯡ ꯏꯟꯅ ꯑꯩꯅ ꯚꯤꯗꯤꯑꯣꯗꯨ ꯁꯦꯝꯖꯔꯦ꯫ ꯚꯤꯗꯤꯑꯣꯗꯨ ꯁꯦꯝꯃꯒ ꯊꯥꯒꯠꯆꯈ꯭ꯔꯕꯅꯤ꯫ ꯑꯗꯣꯝꯅ ꯆꯥꯅꯤꯡꯉꯤꯕ ꯐꯨꯗ ꯑꯥꯏꯇꯦꯝꯗꯨ ꯃꯃꯥꯡꯒꯤ ꯚꯤꯗꯤꯑꯣꯗꯨꯗ ꯆꯪꯉꯒ ꯀꯣꯃꯦꯟ ꯇꯧꯁꯤꯟꯕꯤꯔꯝꯃꯣ, ꯑꯗꯨꯒ ꯁꯤꯌꯔ ꯇꯧꯁꯤꯟꯕꯤꯔꯝꯃꯣ꯫ ꯑꯗꯨꯒ ꯑꯗꯣꯝꯅ ꯆꯥꯅꯤꯡꯉꯤꯕ ꯐꯨꯗ ꯑꯥꯏꯇꯦꯝꯗꯣ ꯑꯩ ꯏꯁꯥꯃꯛꯅ ꯑꯗꯣꯝꯒꯤ ꯌꯨꯝꯊꯣꯡꯗ ꯊꯤꯟꯕ ꯂꯥꯛꯆꯒꯅꯤ꯫ ꯂꯥꯛꯄ ꯃꯇꯝꯗ ꯑꯗꯣꯝꯁꯨ ꯑꯩꯈꯣꯏꯒꯤ ꯚꯤꯗꯤꯑꯣ ꯑꯁꯤꯗ ꯌꯥꯎꯕꯒꯤ ꯈꯨꯗꯣꯡꯆꯥꯕ ꯐꯪꯕꯤꯒꯅꯤ꯫ Thank you so much for watching and see you the next video. ꯑꯁꯤꯗ ꯍꯞꯇꯥ ꯃꯤꯅꯨꯊꯣꯡ ꯂꯩꯔꯦ꯫ ꯍꯞꯇꯥ ꯃꯤꯅꯨꯊꯣꯡꯗꯩ ꯂꯝꯂꯣꯡ ꯆꯠꯄ ꯂꯝꯕꯤꯗꯨꯅꯤ꯫ ꯁꯨꯃꯥꯏꯅ ꯂꯥꯛꯄ ꯃꯇꯝꯗ ꯁꯨꯃꯥꯏꯅ ꯁꯤꯇꯤ ꯀꯦꯐꯦ ꯂꯩꯔꯝꯒꯅꯤ꯫ ꯑꯗꯨ ꯃꯅꯥꯛꯇꯁꯨ JR clinic ꯍꯣꯁꯄꯤꯇꯥꯜꯅꯁꯨ ꯑꯃ ꯂꯩꯕꯅꯤ꯫